ꯃꯅꯤꯄꯨꯔꯒꯤ ꯆꯤꯐ ꯃꯤꯅꯤꯁꯇꯔ ꯑꯃꯗꯤ ꯑꯉꯝ ꯑꯊꯧ ꯐꯝꯅꯥꯏꯕ ꯀꯌꯥꯒ ꯂꯣꯏꯅꯅ ꯁꯦꯀ꯭ꯌꯨꯔꯤꯇꯤ ꯀꯌꯥꯅ ꯌꯣꯝꯂꯒ ꯍꯌꯦꯡ ꯑꯁꯤ ꯋꯥꯡꯖꯤꯡꯗ BDO office ꯑꯃ ꯁꯪ ꯀꯥꯕ ꯂꯥꯛꯀꯅꯤ ꯍꯥꯏꯕꯁꯦ ꯊꯧꯕꯥꯜ ꯗꯤꯁꯇ꯭ꯔꯤꯛꯇ ꯂꯩꯔꯤꯕ ꯑꯄꯨꯟꯕ ꯃꯩꯔꯥ ꯄꯥꯏꯕꯤꯅ ꯕꯣꯏꯀꯣꯠ ꯇꯧꯔꯦ ꯍꯥꯏꯕꯁꯤꯒꯤ ꯊꯧꯕꯥꯜ ꯗꯤꯁꯇ꯭ꯔꯤꯛꯇ ꯂꯩꯔꯤꯕ ꯑꯄꯨꯟꯕ ꯃꯩꯔꯥ ꯄꯥꯏꯕꯤ ꯏꯃꯥꯁꯤꯡꯅ ꯉꯁꯤ ꯊꯣꯛꯆꯔꯛꯇꯨꯅ ꯄ꯭ꯔꯦꯁ ꯅꯣꯠ ꯑꯃ ꯊꯣꯛꯆꯔꯤꯕꯁꯦ ꯑꯇꯩ ꯀꯔꯤꯝꯇꯒꯤ ꯅꯠꯇꯦ꯫ ꯍꯌꯦꯡ ꯇꯥꯡ 21, ꯊꯥ 4, 2026ꯀꯤ ꯄꯨꯡ 1 ꯇꯥꯕ ꯃꯇꯝꯗ ꯃꯅꯤꯄꯨꯔꯒꯤ ꯆꯤꯐ ꯃꯤꯅꯤꯁꯇꯔ ꯑꯃꯗꯤ ꯑꯉꯝ ꯑꯊꯧ ꯐꯝꯅꯥꯏꯕ ꯀꯌꯥꯒ ꯂꯣꯏꯅꯅ ꯁꯦꯀ꯭ꯌꯨꯔꯤꯇꯤ ꯀꯌꯥꯅ ꯌꯣꯝꯂꯒ ꯍꯌꯦꯡ ꯑꯁꯤ ꯋꯥꯡꯖꯤꯡꯗ BDO office ꯑꯃ ꯁꯪ ꯀꯥꯕ ꯂꯥꯛꯀꯅꯤ ꯍꯥꯏꯕꯁꯦ ꯊꯧꯕꯥꯜ ꯗꯤꯁꯇ꯭ꯔꯤꯛꯇ ꯂꯩꯔꯤꯕ ꯑꯄꯨꯟꯕ ꯃꯩꯔꯥ ꯄꯥꯏꯕꯤꯅ ꯕꯣꯏꯀꯣꯠ ꯇꯧꯔꯦ ꯍꯥꯏꯕꯁꯤꯒꯤꯗꯃꯛ ꯑꯩꯈꯣꯏꯅ ꯉꯁꯤ ꯄ꯭ꯔꯦꯁ ꯅꯣꯠ ꯑꯁꯤ ꯊꯣꯛꯆꯕꯅꯤ꯫ ꯂꯣꯏꯅꯅ ꯍꯧꯖꯤꯛ ꯃꯅꯤꯄꯨꯔꯁꯤꯗ ꯂꯩꯔꯤꯕ ꯄꯤꯛꯂꯤꯕ, ꯀꯔꯤꯁꯨ ꯈꯪꯖꯗ꯭ꯔꯤꯕ, ꯃꯃꯥꯒꯤ ꯃꯊꯥꯗ ꯀꯣꯜꯂꯒ ꯇꯨꯝꯖꯔꯤꯕ ꯏꯆꯥ ꯑꯅꯤꯗꯨꯕꯨꯁꯨ ꯍꯥꯠꯇꯣꯛꯄꯤꯕ ꯀꯨꯀꯤꯁꯤꯡꯅ, ꯑꯗꯨꯒꯤ ꯃꯊꯛꯇ ꯃꯤꯆꯝ ꯑꯍꯨꯝ ꯑꯃꯁꯨ ꯍꯥꯠꯇꯣꯛꯄ, ꯁꯥꯟꯇꯤ ꯂꯩꯔꯦ, ꯁꯥꯟꯇꯤ ꯂꯩꯔꯦ ꯍꯥꯏꯔꯒ ꯎꯈ꯭ꯔꯨꯜꯗ ꯆꯠꯂꯨꯔꯦ ꯁꯦꯀ꯭ꯌꯨꯔꯤꯇꯤ ꯃꯌꯥꯝ ꯑꯃꯅ꯫ ꯆꯤꯐ ꯃꯤꯅꯤꯁꯇꯔꯅ ꯁꯥꯟꯇꯤ ꯂꯩꯔꯦ ꯍꯥꯏꯔꯒ ꯀꯔꯤꯒꯤꯗꯃꯛ ꯎꯈ꯭ꯔꯨꯜꯗ ꯆꯠꯂꯤꯕ ꯃꯤꯆꯝꯕꯨ ꯀꯥꯞꯄꯒ ꯀꯨꯀꯤꯅ ꯀꯔꯤꯒꯤꯗꯃꯛ ꯃꯤꯆꯝ ꯑꯅꯤꯕꯨꯁꯨ ꯍꯥꯠꯇꯣꯛꯄꯤꯔꯤꯕ? ꯃꯤꯆꯝ ꯀꯌꯥ ꯁꯨꯔꯦ? ꯃꯤ ꯇꯔꯦꯠ ꯍꯥꯠꯂꯕ ꯃꯇꯨꯡꯗ ꯍꯧꯖꯤꯛ ꯃꯅꯤꯄꯨꯔ ꯑꯁꯦ ꯃꯩ ꯆꯥꯛꯂꯤ꯫ ꯃꯩ ꯃꯊꯛꯁꯤꯗ ꯀꯨꯝꯍꯩ ꯍꯔꯥꯎ ꯁꯪꯒꯥꯕ ꯑꯃꯠꯇ ꯊꯧꯕꯥꯜ ꯗꯤꯁꯇ꯭ꯔꯤꯛꯇ ꯇꯧꯕ ꯌꯥꯔꯣꯏ ꯍꯥꯏꯕꯁꯦ ꯊꯧꯕꯥꯜ ꯗꯤꯁꯇ꯭ꯔꯤꯛꯇ ꯂꯩꯔꯤꯕ ꯑꯄꯨꯟꯕ ꯃꯩꯔꯥ ꯄꯥꯏꯕꯤꯅ ꯄꯨꯝꯅꯃꯛꯀꯤ ꯃꯁꯦ ꯋꯥꯔꯦꯞ ꯑꯃꯠꯇ ꯑꯣꯏꯅ ꯂꯧꯔꯤ꯫ ꯂꯣꯏꯅꯅ ꯃꯁꯤꯒꯤ ꯃꯊꯛꯇ ꯂꯩꯀꯥꯏ ꯂꯩꯀꯥꯏꯒꯤ ꯀ꯭ꯂꯕ ꯁꯪꯁꯊꯥꯟꯗ ꯂꯩꯔꯤꯕ ꯑꯦꯅꯤ ꯃꯩꯔꯥ ꯄꯥꯏꯕꯤ ꯈꯨꯗꯤꯡꯃꯛꯅ ꯍꯌꯦꯡ ꯑꯁꯦ ꯀꯔꯤꯒꯨꯝꯕ ꯑꯃꯇꯪ ꯊꯣꯛꯂꯛꯑꯕ, ꯂꯝꯕꯤꯗ ꯊꯣꯛꯇꯨꯅ ꯄ꯭ꯔꯣꯇꯦꯁ ꯇꯧꯃꯤꯟꯅꯕ, ꯃꯁꯤꯗ ꯊꯣꯛꯂꯛꯇ꯭ꯔꯕ ꯃꯁꯥ ꯃꯁꯥꯒꯤ ꯗꯥꯏꯇ ꯇꯧꯒꯗꯕꯅꯤ꯫ ꯀꯔꯤꯒꯨꯝꯕ ꯁꯪꯒꯥꯕꯗ ꯊꯣꯛꯂꯛꯄ ꯃꯩꯔꯥ ꯄꯥꯏꯕꯤ ꯑꯣꯔꯒꯅꯥꯏꯖꯦꯁꯟ ꯈꯨꯗꯤꯡꯃꯛ ꯃꯩꯔꯥ ꯄꯥꯏꯕꯤꯒꯤ ꯌꯦꯛꯅꯕ ꯑꯣꯏꯒꯅꯤ ꯍꯥꯏꯕꯁꯦ ꯉꯁꯤ ꯑꯄꯨꯟꯕ ꯊꯧꯕꯥꯜ ꯗꯤꯁꯇ꯭ꯔꯤꯛꯇ ꯂꯩꯔꯤꯕ ꯃꯩꯔꯥ ꯄꯥꯏꯕꯤꯅ ꯁꯥꯈꯤꯅꯤ ꯍꯥꯏꯕꯁꯦ ꯃꯤꯌꯥꯝꯒꯤ ꯃꯐꯝꯗ ꯊꯝꯖꯔꯤ꯫ ꯇꯧꯖꯔꯤꯕ ꯑꯩꯈꯣꯏꯒꯤ ꯑꯁꯨꯃꯥꯏꯅ ꯄ꯭ꯔꯦꯁ ꯅꯣꯠ ꯊꯣꯛꯆꯔꯤꯕꯁꯤꯗ ꯋꯥꯡꯖꯤꯡ ꯁꯥꯏꯠꯀꯤ ꯃꯩꯔꯥ ꯄꯥꯏꯕꯤ ꯑꯣꯔ ꯏꯆꯤꯟ ꯏꯅꯥꯎꯁꯤꯡ ꯑꯃꯠꯇ ꯊꯣꯛꯄꯤꯔꯛꯇꯕꯁꯦ ꯑꯩꯈꯣꯏ ꯊꯃꯣꯏ ꯁꯣꯛꯅ ꯅꯨꯡꯉꯥꯏꯖꯗꯦ꯫ ꯃꯣꯏꯅ ꯁꯞꯄꯣꯔꯠ ꯇꯧꯕ ꯑꯩꯈꯣꯏꯁꯨ ꯁꯞꯄꯣꯔꯠ ꯇꯧꯖꯩ꯫ ꯇꯧꯕꯇꯕꯨ ꯃꯇꯝꯅ ꯍꯧꯖꯤꯛ ꯍꯧꯖꯤꯛ ꯊꯣꯛꯂꯤꯕ ꯏꯔꯥꯡꯁꯤꯗ ꯑꯁꯤ ꯌꯧꯅ ꯃꯅꯤꯄꯨꯔ ꯃꯩ ꯆꯥꯛꯏꯉꯩꯁꯤꯗ ꯄꯦꯇ꯭ꯔꯣꯜ ꯍꯩꯖꯤꯟꯕꯤꯅꯕ ꯍꯣꯠꯅꯕꯤꯕ ꯋꯥꯡꯖꯤꯡꯒꯤ ꯄ꯭ꯔꯖꯥꯕꯨꯁꯨ ꯃꯩꯔꯥ ꯄꯥꯏꯕꯤ ꯑꯩꯈꯣꯏꯅ ꯑꯁꯨꯛꯀꯤ ꯃꯇꯤꯛ ꯀꯟꯗꯦꯝ ꯇꯧꯏ ꯍꯥꯏ꯫